ꯅꯝꯗ꯭ꯔꯤꯌꯦ꯫ ꯃꯌꯥꯝ ꯑꯩꯈꯣꯏ ꯍꯤꯡꯒꯣꯜꯒꯤ ꯃꯅꯤꯡꯗ ꯂꯧꯕꯨꯛ ꯂꯩꯌꯦꯕꯀꯣ, ꯑꯗꯩꯗ ꯑꯕꯦꯝꯃꯒ ꯏꯕꯥꯅꯤ ꯇꯦꯂꯪꯒꯥ ꯄꯥꯏꯕ ꯂꯥꯛꯏꯅꯦ꯫ ꯈꯔꯗꯤ ꯊꯦꯡꯉꯦ, ꯅꯨꯃꯤꯠ ꯆꯪꯈꯤꯗꯧꯔꯦ ꯇꯣꯝꯕꯤ꯫ ꯀꯅꯥ ꯑꯉꯥꯡꯅꯣ ꯀꯞꯄꯦ? ꯀꯣꯀꯣ꯫ ꯐꯖꯔꯦꯅꯦ꯫ ꯌꯥꯝ ꯑꯩꯈꯣꯏꯔꯣꯝꯗꯗꯤ ꯍꯪꯒꯥꯝ ꯂꯣꯏ ꯍꯨꯜꯂꯦ ꯂꯧꯕꯨꯛꯁꯦ ꯍꯟꯗꯛꯇꯤ꯫ ꯃꯃꯥꯡ ꯆꯍꯤꯗꯤ ꯁꯨꯃꯥꯏꯅ ꯍꯨꯟꯗꯦꯕ, ꯍꯟꯗꯛ ꯆꯍꯤꯗꯗꯤ ꯂꯣꯏ ꯍꯨꯜꯂꯦ꯫ ꯕꯕꯤ꯫ ꯁꯦ, ꯁꯦ, ꯁꯦ꯫ ꯇꯨ꯫ ꯁꯤꯗꯁꯨ ꯍꯪꯒꯥꯝ ꯍꯧꯔꯤꯁꯦ ꯃꯌꯥꯝ ꯁꯨꯃꯥꯏꯅ ꯂꯣꯏ ꯍꯧꯔꯦ꯫ ꯍꯌꯦꯡ ꯇꯣꯝꯕꯤ ꯁꯤ ꯁꯥꯠꯂꯀꯥꯟꯗ ꯌꯥꯝ ꯐꯖꯗꯣꯏꯅꯤꯀꯣ꯫ ꯋꯥ, ꯂꯩꯆꯤꯟꯁꯤꯗꯤ ꯈꯨꯐꯖ ꯑꯃꯅꯤ, ꯑꯇꯤꯌꯥꯁꯦ, ꯋꯥ꯫ ꯋꯥ, ꯋꯥ, ꯐꯣꯇꯣ ꯋꯥ꯫ ꯀꯥꯞꯁꯤ ꯁꯨꯃꯥꯏꯅ꯫ ꯈꯨꯐꯖꯁꯤꯗꯤ꯫ ꯀꯥꯞꯁꯦ ꯐꯣꯇꯣ꯫ ꯀꯥꯞꯄꯛꯀꯦꯁꯦ, ꯑꯩ ꯀꯥꯞꯄꯛꯀꯦ꯫ ꯑꯣ, ꯀꯥꯞꯀꯅꯣ, ꯑꯗꯨꯗꯤ ꯀꯥꯞꯄꯛꯀꯅꯣ꯫ ꯁꯤꯗ ꯂꯩ ꯂꯥꯎꯁꯦ꯫ ꯅꯪꯁꯦ ꯉꯥꯎꯔꯤꯗꯣ ꯀꯩꯒꯤꯅꯣ? ꯑꯧ꯫ ꯁꯦ, ꯈꯔ ꯉꯥꯟꯗꯕ ꯑꯃ ꯌꯦꯡꯁꯤ꯫ ꯇꯥ꯫ ꯁꯤꯗꯤ ꯀꯩꯅꯣ ꯁꯤ ꯈꯔ ꯉꯥꯟꯕ꯭ꯔꯥ? ꯅꯨꯡꯁꯥ ꯑꯃꯨꯛ ꯂꯤꯊꯣꯔꯛꯑꯦ ꯇꯣꯝꯕꯤ꯫ ꯇꯨ꯫ ꯑꯩꯈꯣꯏ ꯇꯣꯝꯕꯤꯒ ꯏꯕꯥꯅꯤ ꯇꯦꯂꯪꯒꯥ ꯄꯥꯏꯗꯣꯏꯅꯦ꯫ ꯇꯣꯝꯕꯤ ꯃꯤꯠꯀꯁꯦ ꯑꯝꯇ ꯎꯗ꯭ꯔꯦꯗ ꯚꯤꯗꯤꯑꯣꯒꯁꯦ꯫ ꯈꯜꯂꯛꯀꯦꯁꯦ꯫ ꯈꯜꯂꯣ, ꯈꯜꯂꯣ, ꯈꯜꯂꯣ꯫ ꯑꯩꯈꯣꯏ ꯇꯣꯝꯕꯤ ꯈꯜꯂꯛꯀꯦꯌꯦ ꯃꯌꯥꯝ꯫ ꯑꯣ, ꯈꯜꯂꯛꯀꯦ ꯍꯥꯏꯔꯣ ꯅꯪꯁꯦ? ꯍꯣꯏ, ꯈꯜꯂꯛꯀꯦ ꯍꯥꯏꯕ ꯅꯠꯇꯤꯌꯦ꯫ ꯑꯩꯗꯤ ꯈꯠꯀꯦꯅ ꯇꯥꯏꯅꯦ꯫ ꯃꯌꯥꯝ ꯃꯤꯠꯀꯁꯦ ꯄꯨꯡꯊꯛ ꯊꯛꯀꯠꯂꯦꯗ꯫ ꯀꯩꯅꯣ ꯀꯥꯏ ꯌꯦꯡꯉꯤꯅꯣ? ꯑꯥꯗ ꯏꯕꯥꯅꯤꯗ ꯌꯦꯡꯉꯛꯏꯁꯦ ꯌꯦꯡꯉꯨ꯫ ꯇꯨ ꯃꯣꯏ ꯑꯍꯨꯝ ꯆꯠꯂꯤꯁꯤꯅ ꯑꯗꯨꯝ ꯌꯦꯡ ꯂꯩ ꯌꯦꯡꯉꯨ꯫ ꯁꯤ ꯍꯨꯏ꯫ ꯁꯤ, ꯁꯤ, ꯁꯤ꯫ ꯚꯤꯗꯤꯑꯣ ꯅꯝꯃꯤ꯫ ꯇꯨ꯫ ꯃꯌꯥꯝ ꯁꯤꯗꯅꯦ, ꯂꯧꯕꯨꯛꯇꯅꯦ꯫ ꯇꯨ꯫ ꯑꯗꯨꯒ ꯃꯌꯥꯝ ꯑꯥꯗꯩꯁꯤꯅ ꯀꯩꯅꯣꯅꯦ꯫ ꯀꯩꯅꯣꯝ ꯍꯥꯏꯗꯥꯏꯅꯦ ꯁꯤ ꯇꯣꯝꯕꯤ? ꯀꯩꯅꯣ? ꯂꯧꯁꯪ꯫ ꯁꯟ ꯉꯥꯛꯄꯒꯤ ꯂꯧꯁꯪ ꯁꯥꯏꯅꯦ꯫ ꯑꯁꯤꯗꯁꯨ ꯆꯠꯂꯨꯁꯦ꯫ ꯆꯠꯂꯨꯁꯤ ꯂꯥꯎ꯫ ꯑꯩ ꯅꯝꯃꯛꯀꯦ, ꯅꯪ ꯆꯪꯉꯨ ꯂꯥꯎ꯫ ꯃꯌꯥꯝꯁꯨ ꯇꯦꯂꯪꯒꯥ ꯄꯥꯏꯒꯦ꯫ ꯇꯣꯝꯕꯤ ꯂꯥꯛꯑꯣ, ꯑꯩ ꯇꯦꯂꯪꯒꯥ ꯄꯥꯏꯒꯦ, ꯅꯝꯃꯨ ꯂꯥꯛꯑꯣ, ꯑꯩ꯫ ꯇꯣꯝꯕꯤ ꯉꯥꯏꯈꯣ꯫ ꯅꯪ ꯅꯝꯃꯨꯀꯣ ꯑꯗꯨꯝ꯫ ꯄꯥꯏꯔꯦ! ꯑꯧ꯫ ꯅꯪꯒ ꯑꯩꯁꯦ ꯀꯩꯅꯣꯁꯦ ꯑꯝꯇ ꯀꯥꯞꯀꯦ꯫ ꯀꯩꯅꯣ? ꯑꯗꯨ ꯃꯌꯥꯝ, ꯑꯩꯈꯣꯏ ꯑꯕꯦꯝꯃ ꯏꯕꯥꯅꯤꯒꯤ ꯇꯦꯂꯪꯒꯥꯁꯦ ꯐꯖꯃꯟꯗꯅ ꯄꯥꯏꯕ ꯌꯥꯗꯦ꯫ ꯌꯥꯝ ꯌꯣꯜꯂꯦ꯫ ꯐꯗꯤ ꯐꯖꯔꯤ ꯄꯣꯠꯅꯤ꯫ ꯄꯥꯆꯧ ꯁꯦꯝꯃꯤꯅꯤ꯫ ꯄꯥꯆꯧꯅ ꯁꯦꯝꯃꯤꯅꯤ꯫ ꯇꯦꯂꯪꯒꯥ ꯐꯖꯃꯟꯗꯅ꯫ ꯑꯥꯗ ꯑꯃ ꯆꯧꯀꯦꯁꯦ꯫ ꯁꯦ ꯊꯝꯃꯝꯃꯁꯦ, ꯂꯧꯁꯪ ꯆꯧꯁꯤ ꯂꯥ꯫ ꯑꯗꯣ ꯃꯌꯥꯝ, ꯑꯩꯒꯤꯗꯤ ꯚꯤꯗꯤꯑꯣ ꯅꯝꯕꯤꯅꯕ ꯂꯩꯇꯦꯕ, ꯑꯗꯨꯅ ꯏꯅꯥꯎꯄꯤꯁꯤꯅ ꯑꯗꯨꯝ ꯅꯝꯃꯦ꯫ ꯑꯗꯨꯝ ꯂꯥ꯫ ꯏꯃꯥꯟꯅꯕꯤꯁꯤꯅꯤ, ꯏꯅꯥꯎꯄꯤꯁꯤꯅꯤ꯫ ꯀꯩꯅꯣ, ꯇꯨꯔꯦꯟ ꯏꯁꯤꯡ ꯀꯪꯉꯦ꯫ ꯀꯥꯏ? ꯇꯨꯔꯦꯟ ꯅꯝꯖꯜꯂꯣ꯫ ꯉꯥ ꯐꯥꯖꯦ꯫ ꯃꯌꯥꯝ, ꯑꯩꯈꯣꯏꯒꯤ ꯇꯨꯔꯦꯟ ꯑꯆꯧꯕꯁꯦ ꯏꯁꯤꯡ ꯀꯪꯉꯦ ꯍꯧꯖꯤꯛ꯫ ꯇꯨꯔꯦꯟ ꯈꯨꯆꯥꯎꯁꯦ꯫ ꯂꯤꯟ ꯃꯥꯜꯂꯤ꯫ ꯌꯦꯟ ꯂꯩꯌꯦ ꯃꯣꯏꯗꯤ ꯁꯤꯗ꯫ ꯇꯣꯝꯕꯤ, ꯃꯣꯏ ꯂꯧꯁꯪꯁꯦ ꯂꯩꯔꯦ꯫ ꯁꯤꯗꯤ ꯅꯨꯡꯊꯤꯟ ꯁꯤꯡꯖꯨ ꯆꯥꯕ ꯅꯨꯡꯉꯥꯏꯅꯤ ꯁꯤꯗ ꯂꯩꯔꯀꯣ꯫ ꯃꯣꯏꯅ ꯍꯪꯒꯥꯝꯁꯦ ꯁꯤꯅ ꯀꯩꯅꯣ ꯏꯁꯤꯡ ꯍꯥꯞꯄꯤꯁꯤꯕꯣ? ꯏꯆꯥꯎ ꯆꯥꯎꯔꯦ ꯉꯝꯗꯦ꯫ ꯊꯣꯡꯕ ꯁꯥꯏ꯫ ꯑꯣ, ꯌꯦꯟꯒꯤ ꯊꯝꯐꯝꯁꯨ ꯂꯩꯌꯦ ꯑꯗꯨ꯫ ꯌꯦꯟ ꯊꯝꯐꯝ ꯂꯩꯌꯦ꯫ ꯇꯨ, ꯌꯦꯟ ꯊꯝꯐꯝ ꯂꯩ꯫ ꯌꯦꯟ ꯊꯝꯐꯝꯅꯦ꯫ ꯌꯦꯟ ꯀꯥꯈꯠꯂꯒ ꯀꯞꯄꯝ꯫ ꯇꯨ, ꯇꯨ, ꯇꯨ꯫ ꯁꯤꯗ ꯅꯝꯃꯧꯅꯦ꯫ ꯇꯨ, ꯍꯥꯏ ꯕꯣꯠ ꯑꯊꯥꯕꯗꯣ ꯊꯥꯏ꯫ ꯌꯦꯟ ꯃꯀꯣꯟꯅꯦ꯫ ꯌꯦꯡꯒꯣ꯫ ꯁ꯭ꯋꯥꯏꯗ ꯀꯥꯞꯍꯧꯒꯦ꯫ ꯀꯥꯞꯄꯣ, ꯀꯥꯞꯄꯣ꯫ ꯃꯌꯥꯝ, ꯑꯩꯈꯣꯏ ꯏꯕꯦꯝꯃ ꯊꯣꯡ ꯑꯆꯧꯕ ꯑꯃ ꯂꯥꯟꯈꯤꯗꯣꯔꯦ꯫ ꯆꯝꯄꯟꯒꯥꯏꯁꯦ ꯃꯥ ꯑꯍꯟꯒꯤꯅꯦ ꯇꯣꯡꯉ ꯂꯥꯛꯏꯁꯦ ꯃꯥꯅ꯫ ꯃꯆꯦꯒꯤ ꯆꯝꯄꯟ ꯇꯣꯡꯉ ꯂꯥꯛꯏꯅꯦ꯫ ꯑꯉꯥꯡꯁꯤꯡꯁꯦ ꯑꯍꯟꯒꯤ ꯄꯣꯠꯁꯦ ꯄꯥꯝꯕꯖꯥꯠꯅꯤ꯫ ꯑꯁꯤ ꯂꯧꯊꯣꯛꯑꯝꯃ ꯃꯥꯏꯗ ꯇꯣꯡꯉ ꯂꯥꯛꯑꯣ, ꯂꯧꯕꯨꯛꯇ ꯆꯠꯇꯣꯏꯅꯦ, ꯌꯥꯗꯕ ꯋꯥꯅꯤ꯫ ꯇꯣꯝꯕꯤ, ꯑꯩꯁꯨ ꯂꯥꯜꯂꯛꯑꯒꯦ꯫ ꯌꯦꯟ ꯐꯖꯕ ꯑꯅꯤ ꯂꯩꯔꯦ, ꯀꯀꯥ꯫ ꯌꯦꯟꯅ ꯉꯝꯃꯤꯗ, ꯏꯕꯦꯝꯃ, ꯅꯪ ꯌꯥꯗꯦꯗ꯫ ꯃꯌꯥꯝ, ꯀꯀꯥ ꯁꯣꯃꯦꯟꯒꯤ ꯌꯦꯟꯁꯦ ꯂꯧꯕꯨꯛꯇ ꯐꯖꯅ ꯂꯩꯔꯦ꯫ ꯁꯤ ꯃꯄꯨ ꯀꯅꯥꯝ ꯂꯩꯇꯦ ꯍꯧꯖꯤꯛ꯫ ꯍꯨꯔꯥꯟꯅꯤꯡꯕ ꯂꯩꯔꯗꯤ ꯂꯥꯛꯎ ꯍꯥꯏ꯫ ꯇꯣꯝꯕꯤ, ꯍꯨꯔꯥꯟꯅꯤꯡꯕ ꯃꯤ ꯂꯩꯔꯗꯤ ꯂꯥꯛꯎ꯫ ꯑꯩꯈꯣꯏ ꯕꯦꯝꯃꯅ ꯍꯧꯖꯤꯛ ꯍꯨꯔꯥꯟꯗꯣꯏ ꯇꯧꯔꯤ꯫ ꯀꯥ ꯁꯣꯃꯦꯟ, ꯅꯪ ꯌꯦꯟ ꯃꯥꯡꯉꯗꯤ ꯑꯕꯦꯝꯃ ꯇꯥꯏꯅꯔꯣ꯫ ꯂꯥꯎ, ꯊꯣꯡ ꯂꯥꯜꯂꯁꯤ ꯂꯥꯎ꯫ ꯂꯥꯛꯑꯒꯦ꯫ ꯂꯥꯛꯑꯣ, ꯆꯤꯆꯦꯅ ꯑꯥꯗ ꯉꯥꯡꯉꯦ, ꯂꯥꯛꯑꯣ꯫ ꯁꯤ ꯇꯞꯅ ꯂꯥꯜꯂꯛꯎꯀꯣ꯫ ꯊꯣꯡ ꯑꯆꯧꯕꯁꯦ ꯇꯞꯅ ꯂꯥꯜꯂꯛꯎꯀꯣ꯫ ꯑꯍꯥꯟꯕꯗ ꯑꯩꯈꯣꯏ ꯍꯨꯏꯗꯣ ꯃꯃꯤꯡ ꯕ꯭ꯂꯦꯛꯅꯤ ꯀꯧꯒꯦ ꯇꯧꯔꯝꯕꯅꯦ꯫ ꯄꯤꯔꯛꯑꯣ, ꯅꯪ ꯄꯤꯔꯛꯑꯣ꯫ ꯀꯅꯥ ꯁꯦꯝꯗꯣꯏꯕ? ꯀꯅꯥ ꯁꯦꯝꯗꯣꯏꯅꯣꯕ? ꯇꯜꯂꯤꯗ꯫ ꯌꯥꯝ ꯑꯕꯦꯝꯃ ꯏꯕꯥꯅꯤꯒꯤ ꯇꯦꯂꯪꯒꯥꯁꯦ ꯌꯦꯡꯉꯨ꯫ ꯃꯁꯤ ꯇꯦꯂꯪꯒꯥꯁꯦ, ꯃꯥꯁꯦ ꯃꯀꯣꯛ ꯈꯔ ꯉꯥꯎꯋꯦ ꯉꯁꯤꯁꯦ, BP ꯈꯔ ꯋꯥꯡꯈꯠꯄ ꯃꯥꯜꯂꯦꯕ꯫ ꯉꯔꯥꯡ ꯁꯨꯡꯌꯥ ꯌꯥꯗꯦ꯫ ꯉꯔꯥꯡꯗꯤ ꯁꯨꯡꯌꯥ ꯌꯥꯗꯕ꯭ꯔꯥ? ꯉꯔꯥꯡꯗꯤ ꯑꯩ ꯄꯥꯏꯕ ꯌꯥꯎꯗ꯭ꯔꯦ꯫ ꯉꯔꯥꯡꯗꯤ ꯌꯥꯎꯗ꯭ꯔꯦ꯫ ꯃꯀꯣꯛ ꯉꯥꯎꯋꯤ, ꯄꯥꯏꯕ ꯌꯥꯗꯦ꯫ ꯃꯀꯣꯛ ꯉꯥꯎꯋꯤ, ꯄꯥꯏꯕ ꯌꯥꯎꯗ꯭ꯔꯦ꯫ ꯇꯦꯂꯪꯒꯥ ꯐꯖꯕꯤ꯫ ꯃꯃꯥꯏꯗꯤ ꯌꯥꯝ ꯄꯤꯛꯏ꯫ ꯃꯃꯩꯗꯤ ꯌꯥꯝ ꯁꯥꯡꯉꯤ꯫ ꯃꯁꯥꯗꯤ ꯌꯥꯝ ꯌꯥꯡꯉꯤ꯫ ꯑꯩꯗꯤ ꯂꯥꯏꯔꯤꯛ ꯄꯥꯗꯣꯔꯤꯕꯅꯤ꯫ ꯃꯔꯤꯒꯥꯁꯤ ꯌꯦꯡꯉꯣ꯫ ꯁꯨꯠꯅꯅꯤ ꯃꯌꯥꯝ꯫ ꯁꯨꯠꯁꯤꯁꯨ ꯑꯩꯈꯣꯏ ꯃꯥꯒꯤ ꯍꯨꯔꯥꯜꯂꯛꯄꯅꯦ꯫ ꯅꯣꯏ ꯃꯥꯗ ꯍꯨꯔꯥꯜꯂꯛꯏꯔꯣ ꯁꯤꯁꯦ? ꯍꯣꯏ, ꯃꯥꯒꯤꯅꯦ ꯑꯩꯅ ꯇꯧꯔꯤꯁꯦ꯫ ꯍꯣꯏ, ꯄꯥꯏꯌꯨ, ꯄꯥꯏꯌꯨ꯫ ꯄꯥꯏꯈꯠꯇꯨꯅꯦ, ꯈꯤꯇꯪ ꯉꯥꯏꯔꯦ꯫ ꯃꯁꯤ ꯇꯦꯂꯪꯒꯥꯁꯤ ꯁꯨꯡꯌꯥ ꯌꯥꯔꯔꯣꯏꯗꯕ ꯇꯦꯂꯪꯒꯥꯅꯤ ꯃꯌꯥꯝ꯫ ꯉꯁꯤꯒꯤ ꯚꯤꯗꯤꯑꯣꯁꯦ ꯁ꯭ꯋꯥꯏꯗ ꯂꯣꯏꯁꯤꯜꯂꯒꯦ꯫ ꯕꯥꯏ ꯕꯥꯏ ꯇꯧꯔꯁꯦ꯫ ꯕꯥꯏ ꯕꯥꯏ꯫ ꯀꯩꯅꯣ ꯍꯥꯞꯄꯝꯃꯨꯗꯅ? ꯍꯥ? ꯉꯁꯤ ꯀꯩ ꯅꯨꯃꯤꯠꯅꯣ? ꯉꯁꯤ ꯀꯩ ꯅꯨꯃꯤꯠꯅꯣ ꯍꯥꯏꯔꯣ? ꯃꯌꯥꯝ, ꯉꯁꯤꯗꯤ 25 ꯗꯤꯁꯦꯝꯕꯔ, ꯈ꯭ꯔꯤꯁꯃꯥꯁ ꯅꯨꯃꯤꯠꯅꯦ꯫ ꯑꯗꯨꯅ ꯃꯌꯥꯝ, ꯍꯦꯄꯤ ꯃꯦꯔꯤ ꯈ꯭ꯔꯤꯁꯃꯥꯁ ꯄꯤꯖꯔꯤ ꯃꯌꯥꯝꯗ꯫ ꯑꯗꯨ ꯃꯌꯥꯝ, ꯑꯕꯦꯝꯃ ꯈꯨꯕꯥꯅꯤꯒꯤ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯕꯥꯏ ꯕꯥꯏ꯫